ꯍꯦꯜꯂꯣ ꯑꯦꯕ꯭ꯔꯤꯋꯥꯟ, ꯉꯁꯤꯗꯤ ꯑꯋꯥꯊꯕꯤ ꯎꯇꯤ ꯑꯃꯨꯛ ꯊꯣꯡꯕ ꯌꯦꯡꯃꯤꯟꯅꯔꯁꯦ꯫ ꯃꯌꯥꯝ, ꯑꯋꯥꯊꯕꯤ ꯎꯇꯤꯁꯦ ꯑꯗꯨꯝ ꯍꯥꯎꯕꯅꯦ, ꯇ꯭ꯔꯥꯏ ꯇꯧꯔꯒ ꯑꯗꯨꯝ ꯌꯦꯡꯕꯤꯌꯣ꯫ ꯇꯣꯔꯕꯣꯠ ꯎꯇꯤꯒꯤ ꯃꯍꯥꯎ, ꯑꯋꯥꯊꯕꯤꯒꯤ ꯃꯍꯥꯎ, ꯎꯇꯤ ꯑꯁꯪꯕꯒꯤ ꯃꯍꯥꯎ ꯃꯈꯜ ꯃꯈꯜꯅꯤꯀꯣ꯫ ꯑꯗꯣ ꯑꯋꯥꯊꯕꯤꯁꯦ ꯑꯩꯈꯣꯏ ꯁꯤꯗ ꯂꯩꯕ ꯏꯃꯥꯟꯅꯕꯤ ꯑꯃꯅ ꯍꯦꯛꯄꯤꯔꯛꯄꯅꯦ꯫ पपीता कितना दूं? कितना दूं? कितना चाहिए? एक ही दे दो, जब चाहेगा ले लेंगे। सब्जी बनाते ना आप? हाँ। हाँ, ले जाओ ना। मनीषा, ये इसका सिंजू बहुत अच्छा लगता है। हाँ, हाँ, कुछ भी पपीते का सिंजू। हाँ? ꯑꯗꯣ ꯑꯩꯒꯤ ꯀꯩꯅꯣꯗ ꯊꯥꯖꯕ, ꯑꯩꯒꯤ ꯍꯤꯡꯒꯣꯜꯗ ꯊꯥꯖꯕ, ꯑꯩꯒꯤ ꯁꯨꯃꯥꯡꯗ ꯊꯥꯖꯕ ꯍꯥꯏꯕ ꯇꯥꯔꯦ, ꯃꯔꯣꯏ ꯅꯥꯀꯨꯞꯄꯤ ꯈꯔ ꯍꯦꯛꯆꯔꯒꯦ ꯎꯇꯤ ꯊꯣꯡꯕꯗ ꯍꯥꯞꯅꯕ꯫ ꯌꯥꯝꯅ ꯍꯧꯕꯗꯤ ꯅꯠꯇꯦ, ꯑꯗꯨꯕꯨ ꯈꯔ ꯍꯦꯛꯆꯔꯒꯦ꯫ ꯄꯥꯝꯗꯤ ꯄꯥꯝꯃꯨꯏ꯫ ꯃꯔꯣꯏ ꯅꯥꯀꯨꯞꯄꯤꯁꯦ ꯍꯥꯞꯇꯕꯗꯤ ꯅꯨꯡꯉꯥꯏꯇꯦ, ꯑꯗꯣ ꯍꯥꯞꯄꯗ ꯍꯥꯎꯋꯦ ꯍꯥꯏꯕꯅꯤꯅ ꯑꯗꯨꯝ ꯁꯤ ꯁꯨꯝ ꯈꯔ ꯍꯥꯞꯆꯔꯒꯦ꯫ ꯑꯗ ꯃꯔꯣꯏ ꯅꯄꯥꯛꯄꯤ ꯈꯔꯒ ꯍꯦꯛꯆꯔꯦ꯫ ꯄꯥꯝꯕꯤ ꯑꯃꯅꯤ ꯈꯛꯇꯪ ꯍꯧꯕꯅꯦ, ꯁꯤꯗꯒꯤꯁꯨ ꯑꯗꯨꯝ ꯈꯔ ꯃꯜꯂꯦ꯫ ꯁꯤ ꯂꯩꯁꯤꯁꯨ ꯌꯥꯝ ꯐꯖꯕꯅꯦ, ꯄꯨꯡ 9 ꯁꯥꯠꯄꯤ ꯍꯥꯏꯕꯗꯣ ꯑꯩꯈꯣꯏꯔꯣꯝꯒꯤ꯫ ꯑꯗꯩ ꯊꯣꯡꯕ ꯍꯧꯔꯁꯦ ꯃꯌꯥꯝ꯫ ꯑꯋꯥꯊꯕꯤꯁꯦ ꯃꯀꯨ ꯈꯣꯛꯇꯣꯛꯆꯔꯦ꯫ ꯑꯗꯨꯒ ꯍꯣꯔꯦꯟ ꯃꯀꯛ ꯃꯀꯛ ꯀꯛꯑꯒ ꯍꯥꯞꯇꯣꯏꯅꯦ꯫ ꯑꯗꯣ ꯈꯤꯇꯪꯗꯤ ꯃꯨꯟꯖꯜꯂꯦ꯫ ꯍꯦꯛꯄꯗꯤ ꯅꯨꯃꯤꯠ ꯅꯤꯅꯤ ꯁꯨꯔꯦ ꯑꯩꯅ ꯄꯨꯔꯛꯄꯗꯣ꯫ ꯑꯗꯣ ꯍꯦꯛꯑꯕ ꯃꯇꯨꯡ ꯅꯨꯃꯤꯠ ꯅꯤꯅꯤ ꯁꯨꯕꯗ ꯊꯣꯡꯖꯕꯅꯦ꯫ ꯑꯗꯨꯅ ꯈꯤꯇꯪ ꯃꯨꯟꯖꯟꯈ꯭ꯔꯦ꯫ ꯑꯗꯣ ꯃꯪꯒꯟ ꯈꯔ ꯍꯥꯞꯄꯅꯤ ꯀꯨꯀꯔꯗ꯫ ꯃꯪꯒꯟꯁꯦ ꯅꯨꯡꯗꯥꯡ ꯇꯤꯡꯊꯣꯛꯑ ꯊꯝꯃꯝꯕ ꯃꯪꯒꯟꯅꯦ, ꯑꯄꯣꯞꯄꯗꯨꯅꯤꯀꯣ꯫ ꯑꯗꯣ ꯁꯤꯗꯩꯁꯦ, ꯁꯤꯒꯤꯁꯦ ꯑꯩꯈꯣꯏꯒꯤ ꯃꯤ ꯃꯁꯤꯡꯗꯨꯒꯤ ꯆꯥꯡꯗꯨꯒꯤ ꯃꯇꯨꯡ ꯏꯟꯅ ꯍꯋꯥꯏ ꯃꯪꯒꯜꯗꯨꯁꯨ ꯍꯥꯞꯇꯣꯏꯅꯤꯀꯣ꯫ ꯑꯗꯣ ꯑꯩꯈꯣꯏꯗꯤ ꯃꯤ ꯃꯔꯤ ꯈꯛꯇꯪꯅꯤꯅ ꯃꯤ ꯃꯔꯤꯒꯤ ꯆꯥꯡꯗ ꯈꯨꯖꯣꯞ ꯑꯅꯤ ꯍꯥꯞꯆꯔꯦ꯫ ꯑꯗꯒꯤ ꯁꯤꯒꯤ ꯑꯋꯥꯊꯕꯤꯁꯦ ꯃꯀꯛ ꯃꯀꯛ ꯁꯣꯏꯔꯅꯤ꯫ ꯌꯥꯝ ꯆꯥꯎꯅ ꯍꯥꯞꯄꯁꯨ ꯌꯥꯗꯦꯕꯀꯣ꯫ ꯌꯥꯕꯨꯗꯤ ꯌꯥꯏ, ꯑꯗꯨ ꯑꯣꯏꯇꯥꯔꯒꯁꯨ ꯃꯨꯟꯕ ꯈꯣꯠꯄ ꯍꯥꯏꯕ ꯑꯃ ꯂꯩꯗꯅꯀꯣ, ꯑꯗꯨꯒꯤ ꯆꯥꯡꯗꯨꯗ ꯑꯩꯈꯣꯏꯒꯤ ꯈꯤꯇꯪ ꯃꯥꯒꯤ ꯃꯐꯣꯟ ꯇꯥꯕ ꯑꯣꯏꯅ ꯊꯣꯛꯅꯅꯕ ꯑꯩꯈꯣꯏꯒꯤ ꯈꯤꯇꯪ ꯈꯔ ꯁꯨꯃꯥꯏꯅ ꯀ꯭ꯌꯨꯕ ꯀ꯭ꯌꯨꯕ ꯁꯥꯈꯩ ꯁꯣꯏꯕꯤꯔꯅꯤ꯫ ꯑꯋꯥꯊꯕꯤꯒꯤ ꯃꯍꯥꯎꯁꯨ ꯃꯈꯜ ꯑꯃꯅꯤꯀꯣ꯫ ꯑꯗꯨ ꯃꯌꯥꯝ ꯆꯥꯕꯤꯌꯣ, ꯁꯤ ꯇ꯭ꯔꯥꯏ ꯇꯧꯕꯤꯌꯣ, ꯌꯥꯝ ꯍꯥꯎꯕꯅꯦ꯫ ꯑꯍꯥꯟꯕꯗꯗꯤ ꯑꯩꯁꯨ ꯈꯪꯗꯦꯕꯀꯣ, ꯑꯋꯥꯊꯕꯤꯒꯤ ꯎꯇꯤ ꯍꯥꯏꯁꯤꯕꯨ ꯀꯃꯥꯏꯅ ꯆꯥꯖꯥꯠꯅꯣꯅ꯫ ꯑꯗꯣ ꯑꯩꯈꯣꯏ ꯁꯤꯗ ꯂꯩꯕ ꯑꯉꯥꯡ ꯑꯃꯅ ꯍꯥꯏꯔꯛꯄꯗꯒꯤ ꯑꯩ ꯊꯣꯡꯉꯒ ꯌꯦꯡꯒꯦꯅ ꯌꯦꯡꯕꯅꯦ, ꯌꯥꯝ ꯍꯥꯎꯋꯦ꯫ ꯑꯗꯣ ꯆꯥꯅꯕ ꯏꯁꯤꯡ ꯈꯔ ꯍꯥꯞꯄꯤꯔꯅꯤ꯫ ꯑꯗꯨꯒ ꯑꯩꯈꯣꯏꯒꯤ ꯎꯇꯤ ꯍꯥꯏꯕꯁꯤꯗꯤ ꯆꯦꯡ ꯌꯥꯎꯗꯗꯤ ꯌꯥꯗꯦꯗꯅꯀꯣ, ꯆꯦꯡꯁꯦ ꯈꯔ ꯑꯗꯨꯝ ꯍꯥꯞꯅꯩꯗꯅ꯫ ꯑꯗꯣ ꯆꯦꯡꯗꯣ ꯈꯔ ꯆꯥꯝꯊꯣꯛꯄꯤꯔꯒ ꯍꯥꯞꯄꯤꯔꯅꯤ꯫ ꯆꯦꯡꯁꯤꯅ ꯑꯩꯈꯣꯏꯒꯤ ꯆꯅꯥꯡ ꯇꯥꯗꯣꯏꯅꯦꯕ꯫ ꯆꯅꯥꯡ ꯍꯥꯏꯕꯗꯤ ꯉꯁꯥꯏꯒꯤ ꯃꯥꯒꯤ ꯑꯩꯈꯣꯏꯒꯤ ꯀꯟꯁꯤꯁꯇꯦꯟꯁꯤꯗꯣ, ꯑꯩꯈꯣꯏꯒꯤ ꯅꯪꯁꯤꯜꯂꯛꯄꯒꯤ ꯆꯥꯡꯗꯣ ꯆꯦꯡꯁꯤꯅꯅꯦꯕ ꯇꯧꯍꯜꯂꯛꯇꯣꯏꯁꯦ꯫ ꯑꯗꯨꯅ ꯆꯦꯡꯁꯤꯗꯤ ꯑꯗꯨꯝ ꯎꯇꯤ ꯍꯥꯏꯕꯁꯤꯗꯤ ꯑꯗꯨꯝ ꯆꯦꯡꯗꯤ ꯈꯤꯇꯪꯗꯤ ꯍꯥꯞꯄꯤꯀꯣ, ꯌꯥꯝꯗ꯭ꯔꯁꯨ꯫ ꯊꯥꯡꯀꯠꯄꯤꯔꯅꯤ꯫ ꯑꯗꯣ ꯁꯤꯗꯩꯁꯤꯗ ꯑꯩꯈꯣꯏꯅ ꯃꯩ ꯊꯥꯡꯀꯠꯂꯕ ꯃꯇꯨꯡꯗ ꯀꯨꯀꯔꯗ ꯑꯩꯈꯣꯏꯒꯤ ꯀꯥꯝꯕꯗ ꯍꯥꯞꯍꯧꯒꯗꯕ ꯍꯥꯏꯇꯥꯔꯦ, ꯑꯩꯈꯣꯏꯒꯤ ꯃꯣꯔꯣꯛ ꯑꯇꯦꯛꯄꯁꯦ꯫ ꯑꯗꯣ ꯃꯣꯔꯣꯛ ꯑꯇꯦꯛꯄꯁꯦ ꯑꯩ ꯌꯥꯝꯗꯤ ꯌꯥꯝꯃꯦ, ꯌꯥꯝ ꯇꯥꯔꯒꯁꯨ ꯑꯁꯥꯕ ꯃꯣꯔꯣꯛ ꯅꯠꯇꯦꯕꯀꯣ, ꯃꯅꯝꯒꯤ ꯑꯩꯈꯣꯏꯒꯤ ꯑꯦꯔꯣꯃꯥꯒꯤ ꯍꯥꯏꯇꯥꯔꯦ, ꯑꯩꯈꯣꯏꯒꯤ ꯎꯇꯤꯒꯤ ꯃꯅꯝꯗ ꯈꯤꯇꯪ ꯑꯩꯈꯣꯏꯒꯤ ꯃꯣꯔꯣꯛ ꯑꯇꯦꯛꯄꯒꯤ ꯃꯅꯝꯒ ꯂꯥꯛꯄꯁꯦ ꯌꯥꯝ ꯍꯥꯎꯋꯤꯗꯅ, ꯑꯗꯨꯒꯤ ꯑꯩꯅ ꯃꯣꯔꯣꯛ ꯑꯇꯦꯛꯄꯁꯦ ꯈꯤꯇꯪ ꯍꯥꯞꯆꯔꯦ꯫ ꯑꯗꯨ ꯌꯥꯝꯃꯦ, ꯌꯥꯝꯕꯗꯤ ꯅꯠꯇꯦꯀꯣ ꯁꯦ, ꯁꯥꯗꯤ ꯁꯥꯗꯕꯅꯦ, ꯑꯍꯨꯝ ꯃꯔꯤ, ꯃꯔꯤ ꯈꯛꯇꯅꯦ꯫ ꯑꯗꯣ ꯑꯁꯥꯗꯕꯅꯤꯅ ꯑꯩꯅ ꯑꯗꯨꯝ ꯍꯥꯞꯆꯜꯂꯕ꯫ ꯑꯗꯣ ꯃꯔꯣꯏ ꯅꯄꯥꯛꯄꯤꯗꯨꯃ ꯁꯣꯏꯖꯜꯂꯅꯤ꯫ ꯃꯔꯣꯏ ꯅꯄꯥꯛꯄꯤꯁꯤꯗꯤ ꯇꯨꯝꯗꯦꯗ, ꯇꯨꯝꯕ ꯍꯥꯏꯕꯗꯤ ꯑꯩꯈꯣꯏꯒꯤ ꯉꯁꯥꯏꯒꯤ ꯌꯥꯝ, ꯃꯥꯁꯦ ꯌꯥꯝ ꯂꯤꯕꯒꯤ ꯇꯥꯏꯞꯇ ꯇꯧꯋꯦꯕꯀꯣ꯫ ꯑꯗꯣ ꯑꯩꯅ ꯃꯁꯤ ꯀꯥꯝꯕꯗ ꯑꯣꯏꯅ ꯍꯥꯞꯍꯧꯔꯒꯦꯅ ꯍꯥꯟꯅ ꯁꯣꯏꯖꯜꯂꯦ, ꯑꯗꯨꯒ ꯑꯗꯨꯝ ꯀꯥꯝꯃꯒꯦ꯫ ꯀꯥꯝꯕ ꯍꯥꯞꯄꯗꯨꯗ ꯑꯗꯨꯝ ꯍꯥꯞꯆꯜꯂꯒꯦ꯫ ꯑꯗꯨ ꯃꯔꯣꯏ ꯅꯥꯀꯨꯞꯄꯤꯗꯤ ꯍꯣꯔꯦꯟ ꯀꯣꯟꯅ ꯍꯥꯞꯄꯒꯦ꯫ ꯑꯗꯨꯒ ꯁꯤ ꯑꯣꯠꯈꯥꯏꯕꯤꯔꯅꯤ꯫ ꯑꯗꯨ ꯁꯤ ꯁꯨꯃꯥꯏꯅ ꯍꯥꯞꯄꯒ, ꯃꯆꯜꯈꯩꯁꯦ ꯍꯥꯞꯄꯒ ꯀꯨꯀꯔꯁꯦ ꯃꯈꯨꯝ ꯈꯨꯝꯖꯤꯟꯕꯤꯔꯅꯤ꯫ ꯑꯗꯨꯒ ꯀꯨꯀꯔꯒꯤ ꯃꯇꯨꯡ ꯏꯜꯂꯦ꯫ ꯑꯩꯒꯤꯗꯤ ꯄꯤꯛꯑꯦꯕꯀꯣ ꯀꯨꯀꯔꯁꯦ, ꯑꯗꯨꯅ ꯑꯍꯨꯝꯂꯛꯇꯪ ꯀꯥꯝꯍꯜꯂꯦ꯫ ꯑꯗꯣ ꯀꯨꯀꯔ ꯑꯆꯧꯕꯗꯗꯤ ꯑꯅꯤꯃꯨꯛꯇꯪꯅ ꯌꯥꯕꯅꯦ꯫ ꯑꯩꯅ ꯈ꯭ꯋꯥꯏ ꯇꯟꯕꯅꯦ ꯇꯨ, ꯀꯨꯀꯔ ꯁꯨꯃꯥꯏꯅ ꯀꯥꯝꯃꯀꯥꯟꯗ ꯏꯁꯤꯡ ꯄꯥꯊꯣꯔꯛꯄꯁꯦ꯫ ꯑꯗꯣ ꯃꯈꯨꯝ ꯍꯥꯡꯇꯣꯛꯑꯒ ꯑꯣꯏꯅ ꯂꯣꯟꯕꯤꯔꯅꯤ꯫ ꯑꯍꯥꯟꯕꯒꯤ ꯃꯈꯨꯝ ꯈꯨꯝꯖꯤꯜꯂꯒ ꯑꯅꯤꯔꯛꯇꯤ ꯀꯥꯝꯃꯦꯀꯣ ꯑꯩ, ꯑꯍꯨꯝꯂꯛ ꯀꯥꯝꯃꯦ꯫ ꯑꯗꯨꯒ ꯍꯧꯖꯤꯛ ꯁꯤꯡ ꯈꯔ ꯍꯥꯞꯆꯤꯟꯕꯤꯔꯅꯤ꯫ ꯃꯣꯔꯣꯛ ꯈꯔ ꯍꯥꯞꯄꯤꯔꯦ, ꯃꯣꯔꯣꯛ ꯑꯁꯨꯕꯗꯣ, ꯑꯗꯒꯤ ꯁꯣꯗꯥ ꯈꯔ ꯍꯥꯞꯄꯅꯤ꯫ ꯁꯣꯗꯥꯁꯦ ꯑꯩꯗꯤ ꯌꯥꯝ ꯆꯥꯗꯦ, ꯈꯤꯇꯪ ꯈꯛꯇꯅꯦ ꯑꯩꯅ ꯍꯥꯞꯄꯤꯁꯦ꯫ ꯑꯗꯨꯒ ꯑꯣꯠꯄꯤꯔꯅꯤ꯫ ꯁꯣꯗꯥ ꯍꯥꯞꯄꯗꯤ ꯑꯗꯨꯝ ꯀꯣꯡꯒꯣꯟꯁꯦ ꯀꯥꯈꯠꯄ ꯍꯧꯔꯛꯑꯦ, ꯑꯗꯨꯅ ꯑꯣꯠꯄ ꯂꯦꯞꯄ ꯌꯥꯗ꯭ꯔꯦ꯫ ꯊꯨꯝ ꯈꯤꯇꯪ ꯍꯥꯞꯄꯅꯤ꯫ ꯁꯣꯗꯥ ꯍꯥꯞꯄꯗꯤ ꯑꯣꯠꯄ ꯂꯦꯞꯄꯅꯨ ꯍꯥꯏꯅꯩꯀꯣ ꯑꯍꯟꯈꯩꯅ꯫ ꯊꯥꯏꯅ ꯑꯩꯈꯣꯏ ꯁꯨꯝ ꯇꯝꯕꯤꯔꯛꯄ ꯏꯃꯥ ꯏꯄꯥ, ꯏꯅꯦꯝ, ꯑꯗꯒꯤ ꯂꯩꯔꯤꯕ ꯑꯍꯜ ꯂꯃꯟ, ꯑꯩꯈꯣꯏ ꯏꯟꯗꯣꯝꯆꯥ ꯍꯣꯏ, ꯏꯅꯦ ꯍꯣꯏꯅ ꯑꯗꯨꯝ ꯇꯥꯛꯄꯤꯔꯛꯄꯗ ꯁꯣꯗꯥ ꯍꯥꯞꯄꯗꯤ ꯑꯣꯠꯄ ꯂꯦꯞꯄꯅꯨ, ꯃꯥꯒꯤ ꯄꯥꯊꯔꯛꯄꯅꯤ ꯍꯦꯛꯇ ꯍꯥꯏꯌꯦꯕ꯫ ꯑꯗꯣ ꯃꯔꯣꯏ ꯅꯥꯀꯨꯞꯄꯤ ꯈꯔ ꯍꯥꯞꯆꯤꯟꯈ꯭ꯔꯦ꯫ ꯃꯔꯣꯏ ꯅꯥꯀꯨꯞꯄꯤꯁꯦ ꯁꯤ ꯁꯨꯃꯥꯏꯅ ꯑꯩꯅ ꯍꯥꯞꯄꯗꯅꯤ ꯃꯅꯝ ꯅꯨꯡꯁꯤꯌꯦꯅ ꯑꯩꯅ ꯁꯨꯃꯥꯏꯅ ꯑꯣꯏꯅ ꯍꯥꯞꯄꯦ꯫ ꯍꯣꯔꯦꯟ ꯁꯣꯛ ꯇꯧꯕꯗ ꯈꯔꯒ ꯍꯥꯞꯅꯕ ꯊꯝꯃꯦ꯫ ꯑꯗꯣ ꯌꯥꯝꯃꯜꯂꯦꯅ ꯈꯤꯇꯪ ꯂꯧꯊꯣꯛꯑ ꯑꯃꯨꯛ ꯍꯥꯞꯆꯤꯜꯂꯦ꯫ ꯁꯣꯛꯇꯤ ꯌꯥꯝꯗ꯭ꯔꯁꯨ ꯌꯥꯏꯌꯦ, ꯑꯗꯣ ꯎꯇꯤꯗꯗꯤ ꯃꯔꯣꯏ ꯌꯥꯝꯃꯒ ꯍꯥꯎꯋꯤꯗꯅꯀꯣ꯫ ꯑꯗꯣ ꯉꯧꯔꯣꯛ ꯉꯧꯔꯁꯨ ꯆꯥꯅꯤꯡꯗꯦꯕ ꯎꯇꯤꯁꯦ꯫ ꯑꯗꯨꯅ ꯑꯁꯪ ꯑꯃꯥꯟ ꯄꯨꯔꯥ ꯍꯥꯞꯄꯁꯨ ꯌꯥꯝ ꯁꯪꯕꯁꯨ ꯑꯃꯨꯛ ꯆꯥꯅꯤꯡꯗꯕ, ꯍꯥꯎꯕꯨꯗꯤ ꯍꯥꯎꯕꯅꯦ ꯑꯁꯪꯕꯁꯨ, ꯑꯗꯨꯕꯨ ꯑꯩꯅ ꯃꯔꯣꯏꯁꯦ ꯁꯤꯗꯩꯁꯤꯗ ꯈꯤꯇꯪ ꯍꯥꯞꯄꯒ ꯃꯆꯨꯁꯨ ꯈꯤꯇꯪ ꯑꯣꯟꯅꯕꯅ ꯃꯔꯣꯏꯁꯤꯗ ꯈꯤꯇꯪ ꯍꯥꯞꯄꯦ꯫ ꯑꯩ ꯃꯔꯣꯏ ꯐꯗꯤꯒꯣꯝ ꯑꯁꯨꯕ ꯍꯥꯞꯄꯦ꯫ ꯁꯤꯒꯨꯝꯕ ꯈꯥꯕꯩꯁꯦ, ꯁꯤ ꯈꯥꯕꯩꯁꯦ, ꯁꯤꯁꯦ ꯌꯥꯝ ꯅꯨꯡꯉꯥꯏꯕꯅꯦ, ꯑꯣꯠꯄ ꯈꯣꯠꯄ ꯑꯗꯨꯝ ꯅꯨꯡꯉꯥꯏꯕꯅꯦ ꯁꯤꯁꯦ꯫ ꯃꯃꯥꯏ ꯑꯄꯥꯛꯄꯕꯨꯗꯤꯀꯣ ꯁꯨꯃꯥꯏꯅ ꯀꯣꯟꯕꯁꯦ, ꯇꯦꯡꯀꯣꯠ ꯃꯥꯟꯕꯁꯦ, ꯁꯤꯁꯦ ꯅꯨꯡꯉꯥꯏꯕꯅꯦ꯫ ꯑꯗꯣ ꯁꯣꯛ ꯇꯧꯅꯕ ꯁꯤꯗꯩꯁꯤꯗ ꯑꯩꯅ ꯊꯥꯎ, ꯑꯩꯈꯣꯏꯒꯤ ꯍꯪꯒꯥꯝ ꯊꯥꯎꯗꯨꯗ ꯍꯤꯡ ꯈꯔ ꯍꯥꯞꯄꯦ, ꯖꯤꯔꯥ ꯈꯔ ꯍꯥꯞꯄꯦ, ꯃꯣꯔꯣꯛ ꯑꯀꯪꯕ ꯈꯔ ꯍꯥꯞꯄꯦ, ꯑꯗꯨꯒ ꯃꯔꯣꯏ ꯅꯥꯀꯨꯞꯄꯤꯗꯨꯒ ꯇꯧꯔꯒ ꯁꯣꯛ ꯇꯧꯔꯦ꯫ ꯑꯗꯨꯒ ꯊꯣꯡꯉꯤꯕ ꯎꯇꯤꯁꯤꯗ ꯍꯩꯖꯤꯟꯕꯤꯔꯅꯤ꯫ ꯊꯥꯏꯅꯒꯤ ꯑꯩꯈꯣꯏ ꯏꯕꯣꯛ ꯍꯣꯏꯅ ꯊꯣꯡꯕꯗꯗꯤ ꯁꯣꯛ ꯇꯧꯗ꯭ꯔꯁꯨ ꯑꯗꯨꯝ ꯆꯥꯏꯀꯣ ꯎꯇꯤꯁꯦ꯫ ꯑꯗꯣ ꯁꯣꯛ ꯇꯧꯔꯒꯁꯨ ꯑꯅꯧꯕ ꯔꯦꯁꯤꯄꯤ ꯑꯣꯏꯅ ꯑꯣꯏꯕꯅꯤꯅ ꯁꯤꯁꯨ ꯃꯍꯥꯎ ꯑꯃꯅꯦ ꯑꯗꯨꯝ꯫ ꯁꯤꯁꯨ ꯑꯅꯧꯕ ꯔꯦꯁꯤꯄꯤ ꯃꯈꯜ ꯑꯃꯅꯦ꯫ ꯑꯗꯣ ꯃꯌꯥꯝ ꯑꯩꯒꯤ ꯚꯤꯗꯤꯑꯣꯁꯦ ꯂꯥꯏꯛ, ꯁꯦꯌꯔ, ꯀꯃꯦꯟ ꯇꯧꯕꯤꯔꯛꯑꯣ, ꯍꯥꯎꯅꯤ ꯍꯥꯎꯔꯣꯏ꯫ ꯑꯗꯨꯒ ꯁꯕꯁꯀ꯭ꯔꯥꯏꯕ ꯇꯧꯗꯕ ꯌꯥꯎꯔꯒꯁꯨ ꯑꯗꯨꯝ ꯇꯧꯁꯤꯟꯕꯤꯔꯝꯃꯣ꯫ ꯁꯕꯁꯀ꯭ꯔꯥꯏꯕ ꯑꯃ ꯅꯝꯕꯤꯔꯝꯕ ꯍꯥꯏꯁꯦ ꯑꯩꯉꯣꯟꯗꯗꯤ ꯌꯥꯝꯅ ꯏꯝꯄ꯭ꯔꯨꯞꯃꯦꯟ ꯂꯩꯕ, ꯑꯩꯉꯣꯟꯗꯗꯤ ꯌꯥꯝꯅ ꯀꯩ ꯍꯥꯏꯇꯥꯔꯦ, ꯑꯩꯈꯣꯏ ꯑꯦꯛꯁꯥꯏꯠꯃꯦꯟ ꯑꯣꯏꯕ ꯑꯃꯒ ꯍꯦꯟꯒꯠꯂꯛꯄꯗ ꯌꯥꯝ ꯍꯔꯥꯎꯖꯕꯗꯨ ꯑꯣꯏꯖꯩꯌꯦ꯫ So thank you for watching my video.